ꯇꯥꯡꯈꯨꯜ ꯅꯥꯒꯥꯂꯣꯡꯒꯤ ꯇꯝꯄꯥꯛꯀꯤ ꯑꯦꯁꯦꯝꯕ꯭ꯂꯤ ꯁꯤꯠ 40 ꯂꯩꯔꯤꯕꯁꯤ 25ꯗ ꯍꯟꯊꯅꯕ ꯑꯗꯨꯒ ꯆꯤꯡꯒꯤꯅ 35ꯗ ꯍꯦꯟꯒꯠꯅꯕ ꯋꯥꯔꯦꯞꯅ ꯑꯔꯨꯕ ꯑꯣꯏꯔꯛꯀꯗꯧꯔꯤ꯫ ꯇꯥꯡꯈꯨꯜ ꯅꯥꯒꯥꯂꯣꯡ TNAꯅ ꯁꯤꯟꯗꯨꯅ ꯊꯥ ꯑꯁꯤꯒꯤ 7ꯇ TNA office ꯀꯝ ꯃꯜꯇꯤꯄꯔꯄꯁ ꯀꯝꯄ꯭ꯂꯦꯛꯁꯇ ꯄꯥꯡꯊꯣꯛꯈꯤꯕ ꯗꯤꯂꯤꯃꯤꯇꯦꯁꯟꯒꯤ ꯃꯇꯥꯡꯗ ꯅꯣꯡꯃꯒꯤ ꯑꯣꯏꯕ ꯀꯟꯁꯜꯇꯦꯁꯟ ꯃꯤꯇꯤꯡꯅ ꯃꯅꯤꯄꯨꯔꯒꯤ ꯍꯧꯖꯤꯛ ꯂꯩꯔꯤꯕ ꯆꯤꯡ ꯑꯃꯁꯨꯡ ꯇꯝꯒꯤ ꯄꯥꯛ ꯆꯥꯎꯕ ꯖꯒꯥ ꯑꯁꯤ ꯌꯦꯡꯂꯒ ꯇꯝꯄꯥꯛꯀꯤ ꯑꯦꯁꯦꯝꯕ꯭ꯂꯤ ꯁꯤꯠ 40 ꯂꯩꯔꯤꯕ ꯑꯁꯤ 25ꯗ ꯍꯟꯊꯅꯕ ꯑꯗꯨꯒ ꯆꯤꯡꯒꯤ ꯑꯦꯁꯦꯝꯕ꯭ꯂꯤ ꯁꯤꯠ 20 ꯂꯩꯔꯤꯕ ꯑꯁꯤꯅ 35ꯗ ꯍꯦꯟꯒꯠꯅꯕ ꯋꯥꯔꯦꯞ ꯂꯧꯈꯤꯕ ꯑꯃꯁꯨꯡ ꯃꯗꯨꯕꯨ ꯊꯕꯛ ꯑꯣꯏꯅ ꯑꯣꯟꯊꯣꯛꯅꯕ ꯁꯔꯀꯥꯔꯗ ꯇꯛꯁꯤꯟꯈꯤꯕ ꯑꯁꯤꯅ ꯃꯔꯝ ꯑꯣꯏꯔꯒ ꯇꯝꯄꯥꯛꯇ ꯂꯩꯔꯤꯕꯁꯤꯡꯒꯤ ꯂꯥꯏꯕꯛ ꯑꯔꯨꯕ ꯐꯤꯕꯝꯗ ꯂꯥꯛꯀꯗꯧꯔꯤ꯫ TNAꯅ ꯁꯤꯟꯗꯨꯅ ꯄꯥꯡꯊꯣꯛꯈꯤꯕ ꯀꯟꯁꯜꯇꯦꯁꯟ ꯑꯁꯤꯅ ꯃꯅꯤꯄꯨꯔꯒꯤ ꯑꯄꯨꯟꯕꯒꯤ ꯄꯥꯛ ꯆꯥꯎꯕ ꯂꯝꯒꯤ ꯁꯔꯨꯛꯀꯤ ꯆꯥꯗ 90ꯗꯤ ꯇ꯭ꯔꯥꯏꯕꯦꯜꯁꯤꯡꯅꯤ, ꯑꯗꯨꯒ ꯆꯥꯗ 10ꯅ ꯚꯦꯂꯤꯅꯤ꯫ ꯑꯗꯨꯒ ꯃꯤꯁꯤꯡꯒꯤ ꯑꯣꯏꯅꯁꯨ ꯇ꯭ꯔꯥꯏꯕꯦꯜꯁꯤꯡꯒꯤ ꯑꯣꯏꯅ ꯂꯥꯈ 15 ꯑꯗꯨꯒ ꯚꯦꯂꯤꯒꯤ ꯑꯣꯏꯅ ꯂꯥꯈ 17ꯅꯤ꯫ ꯃꯔꯝ ꯑꯗꯨꯅ ꯏꯀ꯭ꯋꯦꯂꯤꯇꯤ ꯑꯃꯁꯨꯡ ꯖꯁꯇꯤꯁꯀꯤ ꯄ꯭ꯔꯤꯟꯁꯤꯄꯜꯗ ꯃꯅꯤꯄꯨꯔꯒꯤ ꯇ꯭ꯔꯥꯏꯕꯦꯜꯁꯤꯡꯒꯤ ꯑꯣꯏꯅ ꯂꯩꯔꯤꯕ ꯑꯦꯁꯦꯝꯕ꯭ꯂꯤ ꯁꯤꯠ 60 ꯑꯁꯤꯗ ꯑꯦꯀ꯭ꯌꯨꯔꯦꯠ, ꯄ꯭ꯔꯄꯣꯔꯁꯅꯦꯠ ꯑꯣꯏꯕ ꯃꯤꯌꯥꯝꯒꯤ ꯃꯤꯍꯨꯠ ꯂꯩꯍꯟꯒꯗꯕꯅꯤ꯫ ꯃꯔꯝ ꯑꯗꯨꯅ ꯂꯩꯔꯤꯕ ꯑꯦꯁꯦꯝꯕ꯭ꯂꯤ ꯁꯤꯠ 60 ꯑꯁꯤꯒꯤ ꯃꯅꯨꯡꯗ ꯇ꯭ꯔꯥꯏꯕꯦꯜꯅ 35 ꯑꯗꯨꯒ ꯚꯦꯂꯤꯅ 25 ꯑꯣꯏꯒꯗꯕꯅꯤ꯫ ꯍꯧꯖꯤꯛ ꯂꯩꯔꯤꯕ ꯃꯅꯤꯄꯨꯔꯒꯤ ꯂꯦꯖꯤꯁꯂꯦꯇꯤꯚ ꯑꯦꯁꯦꯝꯕ꯭ꯂꯤꯒꯤ ꯕꯖꯦꯠ ꯑꯁꯤ ꯑꯥꯔꯇꯤꯀꯜ 371Cꯒꯤ ꯃꯇꯨꯡ ꯏꯟꯅ ꯚꯦꯂꯤ ꯑꯃꯁꯨꯡ ꯆꯤꯡꯒꯤ ꯑꯣꯏꯅ ꯑꯅꯤ ꯊꯣꯛꯅ ꯈꯥꯏꯗꯣꯛꯀꯗꯕꯅꯤ꯫ ꯕꯖꯦꯠ ꯈꯥꯏꯗꯣꯛꯄꯒꯤ ꯊꯕꯛ ꯑꯁꯤ ꯊꯤꯟꯊꯗꯅ ꯇꯧꯒꯗꯕꯅꯤ꯫ ꯃꯅꯤꯄꯨꯔꯒꯤ ꯇ꯭ꯔꯥꯏꯕꯦꯜꯁꯤꯡꯒꯤ ꯌꯥꯏꯐꯅꯕꯒꯤꯗꯃꯛꯇ ꯑꯥꯔꯇꯤꯀꯜ 244Aꯒꯤ ꯃꯈꯥꯗ ꯁꯤꯛꯁ ꯁꯦꯗꯨꯜ ꯆꯠꯅꯍꯟꯒꯗꯕꯅꯤ ꯍꯥꯏꯅ ꯂꯧꯈꯤꯕ ꯋꯥꯔꯦꯞ ꯑꯁꯤ ꯌꯥꯝꯅ ꯀꯤꯅꯤꯡꯉꯥꯏꯅꯤ꯫ ꯇꯥꯡꯈꯨꯜ ꯅꯥꯒꯥꯂꯣꯡꯅ ꯂꯧꯈꯤꯕ ꯗꯤꯃꯥꯟ ꯑꯁꯤꯃꯛ ꯆꯍꯤ ꯑꯁꯤꯒꯤ ꯖꯨꯂꯥꯏ 12ꯗ ꯃꯅꯤꯄꯨꯔ ꯒꯕꯔꯅꯔꯗ ꯃꯦꯃꯣꯔꯦꯟꯗꯝ ꯄꯤꯁꯤꯟꯗꯨꯅ ꯍꯧꯈꯤꯕ ꯆꯍꯤ ꯀꯌꯥ ꯑꯁꯤ ꯇ꯭ꯔꯥꯏꯕꯦꯜꯁꯤꯡꯕꯨ ꯆꯥꯛꯅꯤꯕ ꯑꯃ ꯑꯣꯏꯅ ꯇ꯭ꯔꯤꯠ ꯇꯧꯕꯤꯔꯦ꯫ ꯃꯔꯝ ꯑꯗꯨꯅ ꯗꯤꯃꯥꯟ ꯑꯁꯤ ꯊꯕꯛ ꯑꯣꯏꯅ ꯄꯥꯡꯊꯣꯛꯀꯗꯕꯅꯤ ꯍꯥꯏꯅ ꯇꯛꯁꯤꯟꯕ ꯂꯩꯈ꯭ꯔꯕꯅꯤ꯫ 2011ꯒꯤ ꯁꯦꯟꯁꯁ ꯔꯤꯄꯣꯔꯠꯀꯤ ꯃꯇꯨꯡ ꯏꯟꯅ ꯃꯅꯤꯄꯨꯔꯒꯤ ꯑꯄꯨꯟꯕ ꯄꯣꯄꯨꯂꯦꯁꯟ 28,55,794ꯒꯤ ꯃꯅꯨꯡꯗ ꯃꯩꯇꯩꯅ 12,51,307 ꯑꯣꯏꯗꯨꯅ ꯑꯄꯨꯟꯕ ꯃꯤꯁꯤꯡꯒꯤ ꯆꯥꯗ 43.82 ꯑꯣꯏꯔꯤ꯫ ꯄꯥꯉꯜꯅ ꯑꯄꯨꯟꯕ ꯃꯤꯁꯤꯡꯒꯤ ꯆꯥꯗ 8.40 ꯑꯣꯏꯗꯨꯅ ꯄꯨꯟꯅ ꯃꯤꯑꯣꯏ 2,99,836ꯅꯤ꯫ ꯇ꯭ꯔꯥꯏꯕꯦꯜꯒꯤ ꯑꯣꯏꯅ ꯑꯄꯨꯟꯕ ꯃꯤꯁꯤꯡꯒꯤ ꯆꯥꯗ 41.2 ꯑꯣꯏꯔꯕꯁꯨ ꯇ꯭ꯔꯥꯏꯕꯦꯜꯁꯤꯡ ꯑꯁꯤ ꯆꯤꯡꯗ ꯉꯥꯛꯇ ꯂꯩꯕ ꯅꯠꯇꯦ, ꯇꯝꯄꯥꯛꯀꯤ ꯈꯥꯏꯗꯣꯛꯈ꯭ꯔꯒ ꯆꯤꯡꯒꯤ ꯇ꯭ꯔꯥꯏꯕꯦꯜꯒꯤ ꯁꯔꯨꯛꯅꯤ ꯍꯥꯏꯅ ꯀꯥꯎꯟꯠ ꯇꯧꯔꯤꯕ ꯑꯁꯤꯗ ꯚꯦꯂꯤꯗ ꯂꯩꯔꯤꯕ ꯀꯨꯀꯤ ꯅꯥꯒꯥ ꯇ꯭ꯔꯥꯏꯕꯁꯤꯡ ꯑꯁꯤꯒꯤ ꯃꯊꯛꯇ ꯅꯦꯄꯥꯂꯤ ꯑꯃꯁꯨꯡ ꯑꯇꯣꯞꯄ ꯐꯨꯔꯨꯞ ꯀꯌꯥꯁꯨ ꯌꯥꯎꯔꯤꯕꯅꯤ꯫ ꯃꯁꯤꯒꯤꯁꯨ ꯃꯊꯛꯇ ꯆꯤꯡꯒꯤ ꯗꯤꯁꯇ꯭ꯔꯤꯛꯁꯤꯡꯗ ꯑꯦꯕꯅꯣꯔꯃꯦꯜ ꯑꯣꯏꯕ ꯆꯥꯗ 143 ꯌꯧꯅ ꯄꯣꯄꯨꯂꯦꯁꯟ ꯒ꯭ꯔꯣꯊ ꯍꯦꯟꯒꯠꯂꯛꯄꯒꯤ ꯑꯆꯧꯕ ꯋꯥꯊꯣꯛ ꯀꯌꯥꯁꯨ ꯂꯩꯔꯤꯕꯅꯤ꯫ ꯍꯥꯏꯔꯤꯕ ꯑꯦꯕꯅꯣꯔꯃꯦꯜ ꯐꯤꯒꯔ ꯑꯗꯨꯗ ꯌꯨꯝꯐꯝ ꯑꯣꯏꯔꯒ ꯆꯤꯡꯒꯤ ꯑꯦꯁꯦꯝꯕ꯭ꯂꯤ ꯁꯤꯠ 35 ꯑꯗꯨꯒ ꯚꯦꯂꯤꯒꯤꯅ 25ꯗ ꯍꯟꯊꯒꯗꯕꯅꯤ ꯍꯥꯏꯅ ꯗꯤꯃꯥꯟ ꯑꯁꯤ ꯇꯝꯄꯥꯛꯀꯤ ꯑꯣꯏꯅ, ꯃꯔꯨꯑꯣꯏꯅ ꯃꯩꯇꯩꯁꯤꯡꯒꯤ ꯑꯣꯏꯅꯗꯤ ꯌꯥꯝꯅ ꯀꯤꯅꯤꯡꯉꯥꯏꯅꯤ ꯍꯥꯏꯔꯤ꯫